ꯏꯔꯥꯡꯁꯤꯅ ꯃꯔꯝ ꯑꯣꯏꯔꯒ ꯑꯩꯈꯣꯏ ꯍꯧꯈꯤꯕ ꯉꯁꯤꯗꯒꯤ ꯅꯨꯃꯤꯠ 10ꯒꯤ ꯃꯃꯥꯡ, 11ꯅꯤ, 2ꯅꯤ ꯁ꯭ꯋꯥꯏꯁꯤꯗ ꯑꯩꯈꯣꯏ ꯁꯣꯁꯤꯌꯦꯂꯥꯏꯖꯔ ꯑꯣꯐꯤꯁꯥꯔ ꯌꯥꯎꯅ, ꯑꯩꯈꯣꯏꯒꯤ ꯇꯥꯃꯣ ꯅꯤꯃꯥꯏ ꯌꯥꯎꯅ ꯂꯥꯛꯄꯤꯔꯝꯃꯒ ꯑꯩꯈꯣꯏ ꯍꯧꯖꯤꯛꯐꯥꯎ ꯍꯥꯔ ꯌꯨꯔꯤꯌꯥ ꯂꯧꯕ ꯉꯝꯗꯅ ꯑꯩꯈꯣꯏ ꯂꯩꯔꯦ꯫ ꯑꯩꯈꯣꯏꯒꯤ ꯄꯣꯔꯣꯝꯄꯥꯠ ꯐꯥꯔꯃꯔ 6-7ꯁꯤ ꯂꯣꯟꯅꯕꯁꯤꯗ ꯑꯩꯈꯣꯏꯒꯤ ꯅꯨꯡꯉꯥꯏꯇꯕ ꯊꯧꯗꯣꯛ ꯑꯃꯈꯛ ꯊꯣꯛꯄꯅ ꯃꯔꯝ ꯑꯣꯏꯔꯒ ꯑꯩꯈꯣꯏꯒꯤ ꯍꯧꯖꯤꯛ ꯐꯥꯔꯃꯔꯁꯤꯡꯗ ꯊꯧꯗꯣꯛꯁꯤꯅ ꯃꯔꯝ ꯑꯣꯏꯔꯒ ꯑꯩꯈꯣꯏ ꯐꯥꯔꯃꯔ ꯃꯌꯥꯝꯅ ꯀꯟꯗꯦꯝ ꯇꯧꯖꯔꯤ, ꯅꯨꯡꯉꯥꯏꯇꯕ ꯐꯣꯡꯗꯣꯛꯆꯔꯤ꯫ ꯐꯥꯔꯃꯔꯗꯤ ꯑꯩꯈꯣꯏꯒꯤ ꯂꯧꯁꯤ ꯑꯟꯗ꯭ꯔꯣ ꯀꯦꯟꯗ꯭ꯔꯗ ꯐꯥꯁ ꯀ꯭ꯔꯣꯞꯁꯤ ꯃꯅꯤꯄꯨꯔꯒꯤ ꯃꯅꯨꯡꯗ ꯈ꯭ꯋꯥꯏꯗꯒꯤ ꯍꯦꯟꯅ ꯆꯥꯎꯅ ꯇꯧꯕ ꯑꯗꯨꯒꯨꯝꯕ ꯑꯩꯈꯣꯏꯒꯤ ꯂꯧꯎꯒꯤ ꯄꯊꯥꯞ ꯑꯃ ꯑꯩꯈꯣꯏ ꯑꯟꯗ꯭ꯔꯣ ꯀꯦꯟꯗ꯭ꯔꯗ ꯇꯧꯔꯤ꯫ ꯍꯧꯖꯤꯛ ꯑꯩꯈꯣꯏꯒꯤ ꯔꯥꯏꯠ ꯀꯦꯅꯦꯜꯒꯤ ꯏꯁꯤꯡꯁꯦ ꯂꯥꯛꯑꯀꯥꯟꯗ ꯑꯩꯈꯣꯏ ꯁꯤꯗ ꯑꯩꯈꯣꯏ ꯊꯤꯡꯉꯒ ꯑꯩꯈꯣꯏ ꯊꯝꯃꯒ ꯑꯩꯈꯣꯏ ꯂꯧꯁꯤ ꯎꯖꯕꯅꯤ꯫ ꯂꯧ ꯁꯪꯉꯝ 1300ꯒꯤ ꯃꯌꯥꯅꯤ ꯑꯩꯈꯣꯏ ꯊꯤꯗꯣꯛꯄꯗ꯫ ꯑꯗꯨꯕꯨ ꯏꯔꯥꯡꯁꯤꯅ ꯃꯔꯝ ꯑꯣꯏꯔꯒ ꯑꯩꯈꯣꯏ ꯍꯧꯈꯤꯕ ꯉꯁꯤꯗꯒꯤ ꯅꯨꯃꯤꯠ 10ꯒꯤ ꯃꯃꯥꯡ, 11ꯅꯤ, 2ꯅꯤ ꯁ꯭ꯋꯥꯏꯁꯤꯗ ꯑꯩꯈꯣꯏ ꯁꯣꯁꯤꯌꯦꯂꯥꯏꯖꯔ ꯑꯣꯐꯤꯁꯥꯔ ꯌꯥꯎꯅ, ꯑꯩꯈꯣꯏꯒꯤ ꯇꯥꯃꯣ ꯅꯤꯃꯥꯏ ꯌꯥꯎꯅ ꯂꯥꯛꯄꯤꯔꯝꯃꯒ ꯑꯩꯈꯣꯏ ꯍꯧꯖꯤꯛꯐꯥꯎ ꯍꯥꯔ ꯌꯨꯔꯤꯌꯥ ꯂꯧꯕ ꯉꯝꯗꯅ ꯑꯩꯈꯣꯏ ꯂꯩꯔꯦ꯫ ꯃꯔꯝꯗꯤ ꯑꯩꯈꯣꯏꯒꯤ ꯏꯔꯥꯡꯁꯤꯅ ꯑꯩꯈꯣꯏ ꯊꯧꯗꯣꯛꯁꯤ ꯌꯥꯝ ꯅꯨꯡꯉꯥꯏꯇꯦ꯫ ꯑꯩꯈꯣꯏ ꯁꯤꯒꯨꯝꯕ ꯊꯧꯗꯣꯛꯁꯦ ꯑꯃꯨꯛ ꯍꯟꯅ ꯊꯣꯛꯇꯅꯕ ꯑꯩꯈꯣꯏ ꯐꯥꯔꯃꯔꯒꯤ ꯁꯥꯏꯠꯇꯒꯤ ꯀꯟꯗꯦꯝ ꯇꯧꯖꯔꯤ꯫ ꯑꯗ ꯑꯩꯈꯣꯏꯒꯤ ꯍꯥꯔꯁꯤꯗꯤ ꯃꯇꯝ ꯆꯥꯅ ꯑꯩꯈꯣꯏ ꯂꯧꯕꯨꯛꯇ ꯆꯥꯏꯍꯧꯗꯕ ꯌꯥꯗꯕꯅꯤꯅ ꯑꯩꯈꯣꯏ ꯄꯣꯔꯣꯝꯄꯥꯠ ꯐꯥꯔꯃꯔꯒꯤ ꯌꯦꯡꯕꯤꯔꯒ ꯑꯩꯈꯣꯏ ꯌꯨꯔꯤꯌꯥ ꯄꯨꯔꯛꯄ ꯃꯇꯝꯗ ꯑꯩꯈꯣꯏ ꯊꯣꯛꯏꯕ ꯏꯔꯥꯡꯁꯤꯅ ꯃꯔꯝ ꯑꯣꯏꯔꯒ ꯈꯨꯗꯣꯡꯊꯤꯕ ꯃꯌꯥꯝꯗꯣ ꯑꯩꯈꯣꯏꯁꯨ ꯅꯨꯡꯉꯥꯏꯇꯕ ꯐꯣꯡꯗꯣꯛꯆꯔꯤ꯫ ꯐꯥꯔꯃꯔꯒꯤ ꯌꯦꯡꯉꯒ ꯑꯩꯈꯣꯏꯅ ꯄꯨꯖꯔꯛꯄ ꯍꯥꯔꯁꯤ ꯐꯥꯔꯃꯔꯒꯤ ꯌꯦꯡꯉꯒ ꯀꯣꯝꯊꯣꯛꯄꯤꯌꯨꯅ ꯑꯩꯈꯣꯏꯒꯤ ꯄꯣꯔꯣꯝꯄꯥꯠ ꯐꯥꯔꯃꯔ ꯗꯤꯕꯂꯞꯃꯦꯟ ꯀꯣꯑꯣꯄꯔꯦꯇꯤꯞ ꯁꯣꯁꯥꯏꯇꯤꯒꯤ ꯃꯥꯏꯀꯩꯗꯒꯤ ꯑꯩꯈꯣꯏ ꯅꯣꯜꯂꯨꯛꯄꯒ ꯂꯣꯏꯅꯅ ꯍꯥꯏꯖꯔꯤ꯫ 2024, 2025ꯁꯤ ꯑꯩꯈꯣꯏ ꯅꯣꯡ ꯌꯥꯝ ꯀꯟꯅ ꯆꯨꯈꯤꯕ, ꯏꯁꯤꯡ ꯏꯆꯥꯎ ꯊꯣꯛꯄ ꯃꯔꯝꯅ ꯑꯩꯈꯣꯏ ꯂꯧꯁꯤ ꯂꯣꯛꯈꯤꯗ꯭ꯔꯦ꯫ ꯂꯧ ꯂꯣꯛꯇꯕꯗꯒꯤ ꯑꯩꯈꯣꯏ ꯐꯥꯔꯃꯔ ꯃꯌꯥꯝꯁꯤ ꯋꯥꯃꯟꯈꯤꯗꯅ ꯑꯩꯈꯣꯏ ꯐꯥꯁ ꯀ꯭ꯔꯣꯞꯁꯦ ꯑꯩꯈꯣꯏ ꯍꯧꯗꯣꯛꯆꯕꯅꯤ꯫ ꯑꯦꯒ꯭ꯔꯤ ꯗꯤꯄꯥꯔꯠꯃꯦꯟ ꯌꯥꯎꯅ ꯐꯝꯃꯤꯟꯅꯔꯒ ꯑꯩꯈꯣꯏ ꯉꯁꯤꯒꯤ ꯑꯩꯈꯣꯏꯒꯤ ꯂꯩꯃꯤꯟꯅꯔꯤꯕ ꯑꯩꯈꯣꯏꯒꯤ ꯁꯣꯁꯥꯏꯇꯤꯒꯤ ꯑꯦꯛꯖꯤꯀ꯭ꯌꯨꯇꯤꯚ ꯀꯥꯡꯕꯨꯁꯤꯒ ꯂꯣꯏꯅꯅ ꯑꯩꯈꯣꯏ ꯌꯨꯔꯤꯌꯥꯁꯤ ꯑꯝꯇꯪ ꯆꯤꯡꯕ ꯌꯥꯕꯁꯦ, ꯑꯩꯈꯣꯏꯒꯤ ꯄꯨꯔꯛꯄ ꯌꯥꯕꯁꯤꯗ ꯑꯩꯈꯣꯏꯒꯤ ꯊꯧꯗꯣꯛꯁꯤꯅ ꯃꯔꯝ ꯑꯣꯏꯔꯒ ꯑꯩꯈꯣꯏ ꯄꯨꯔꯛꯄ ꯉꯝꯗ꯭ꯔꯦ꯫ ꯑꯩꯈꯣꯏ ꯐꯥꯔꯃꯔꯒꯤ ꯈꯜꯂꯒ ꯑꯩꯈꯣꯏꯅ ꯄꯨꯖꯔꯛꯄ ꯌꯨꯔꯤꯌꯥꯁꯦ ꯑꯩꯈꯣꯏꯒꯤ ꯂꯝꯕꯤ ꯀꯣꯝꯊꯣꯛꯄꯤꯌꯨ ꯍꯥꯏꯗꯅ ꯃꯦꯗꯤꯌꯥꯒꯤ ꯊꯣꯡꯗ ꯑꯩꯈꯣꯏ ꯅꯣꯜꯂꯛꯆꯕꯒ ꯂꯣꯏꯅꯅ